ꯄꯨꯟꯁꯤꯁꯦ ꯑꯉꯛꯄꯅꯤ ꯆꯍꯤ ꯈꯔꯒꯤ ꯃꯃꯥꯡꯗ ꯃꯐꯝ ꯑꯁꯤꯗ ꯑꯩꯈꯣꯏ ꯃꯌꯥꯝ ꯁꯥꯟꯅꯗꯅ ꯂꯥꯡꯗꯅ ꯂꯩꯔꯝꯕꯅꯤ ꯍꯧꯖꯤꯛꯇꯤ ꯑꯍꯜ ꯑꯣꯏꯔꯕꯅꯤꯅ ꯃꯥꯒꯤ ꯊꯕꯛꯇ ꯂꯣꯏꯅ ꯆꯤꯟꯅꯈ꯭ꯔꯦ ꯑꯩꯒꯤ ꯃꯤꯡ ꯍꯔꯤꯁ ꯀꯧꯏ ꯑꯩꯅ ꯂꯩꯔꯤꯕ ꯃꯐꯝ ꯑꯁꯤ ꯑꯩꯈꯣꯏ ꯃꯥꯅ ꯑꯉꯥꯡ ꯑꯣꯏꯔꯤꯉꯩꯗ ꯂꯩꯔꯛꯄ ꯌꯨꯝꯗꯅꯤ ꯑꯩ ꯃꯐꯝ ꯑꯁꯤꯗ ꯆꯍꯤ ꯀꯌꯥꯒꯤ ꯃꯇꯨꯡꯗ ꯀꯣꯏꯕ ꯂꯥꯛꯄꯅꯤ ꯍꯧꯖꯤꯛꯇꯤ ꯃꯃꯥꯡꯗ ꯇꯤꯟꯅꯈꯤꯕ ꯂꯣꯏꯅꯈꯤꯕ ꯃꯤꯁꯤꯡꯗꯣ ꯑꯃꯠꯇ ꯂꯩꯔꯝꯗ꯭ꯔꯦ ꯀꯩꯅꯣ ꯍꯧꯖꯤꯛꯀꯤꯗꯨꯗꯤ ꯑꯥꯗꯒꯤ ꯂꯩꯁꯦ ꯀꯩꯅꯣꯝ ꯂꯦꯡꯉꯛꯄꯩ ꯇꯥꯏꯞ ꯇꯧꯏꯅ ꯀꯩꯅꯣ ꯁꯤꯗꯤ ꯑꯩꯅ ꯃꯉꯣꯟꯗ ꯁꯨꯝ ꯌꯦꯡ ꯂꯩꯔꯗꯤ ꯃꯥ ꯀꯤꯗꯅ ꯃꯄꯥꯟ ꯊꯣꯛꯂꯛꯑꯔꯣꯏ ꯑꯩ ꯏꯃꯨꯡꯗ ꯆꯪꯈ꯭ꯔꯒꯦ ꯀꯅꯥꯅꯣ ꯍꯧꯖꯤꯛꯀꯤꯗꯨꯕꯣ ꯑꯩꯁꯤꯕꯨ ꯎꯈꯤꯕ꯭ꯔꯥ ꯎꯈꯤꯗꯕ꯭ꯔꯥ ꯈꯪꯗ꯭ꯔꯦꯅꯦ ꯇꯧꯔꯤꯁꯦ ꯃꯁꯤꯒꯤ ꯌꯨꯝꯁꯤꯗꯤ ꯃꯤ ꯑꯃꯠꯇꯁꯨ ꯂꯩꯇꯕꯅꯤ ꯃꯥꯁꯤꯅ ꯑꯃꯨꯛ ꯀꯅꯥ ꯑꯣꯏꯕꯖꯥꯠꯅꯣ ꯀꯗꯥꯏꯗꯒꯤ ꯀ꯭ꯋꯥꯛꯅꯣ ꯈꯪꯍꯧꯗꯦꯃꯤ ꯈꯪꯍꯧꯗꯅ ꯄꯥꯏꯁꯤꯜꯂꯛꯇꯅꯒ ꯇꯧꯗꯅ ꯑꯁ ꯅꯣꯏꯁꯨ ꯑꯃꯨꯛ ꯑꯩ ꯍꯜꯂꯛꯄ ꯉꯥꯏꯗꯅ ꯂꯩꯔꯝꯃꯤꯔꯥ ꯑꯩ ꯌꯨꯝ ꯍꯟꯕ ꯊꯦꯡꯈ꯭ꯔꯦ ꯍꯟꯗꯣꯛꯑꯁꯦ ꯐꯅꯌꯥꯝ ꯀꯣꯏꯔꯨꯔꯁꯨ ꯏꯁꯥꯒꯤ ꯌꯨꯝ ꯌꯧꯔꯛꯄꯁꯤꯅ ꯍꯦꯟꯅ ꯅꯨꯡꯉꯥꯏꯍꯦ ꯊꯣꯏꯕꯤ ꯅꯪꯕꯨ ꯀꯥꯏ ꯆꯠꯂꯨꯔꯤꯅꯣ ꯑꯩꯅ ꯌꯨꯝꯗꯒꯤ ꯍꯦꯟꯗꯣꯛꯀꯅꯣ ꯍꯥꯏꯔꯒ ꯅꯪ ꯐꯠꯇ ꯅꯨꯡꯗ ꯊꯣꯛꯑꯗꯤ ꯀꯃꯥꯏꯅ ꯇꯧꯅꯤ ꯀꯩꯁꯨ ꯇꯧꯔꯣꯏꯕ ꯏꯃꯥ ꯑꯩꯁꯦ ꯀꯔꯤꯃꯇ ꯇꯦꯛꯇ ꯀꯥꯏꯗꯅ ꯍꯜꯂꯛꯏꯁꯤꯗꯤ ꯇꯦꯛꯇ ꯀꯥꯏꯗꯅ ꯍꯜꯂꯛꯑꯁꯨ ꯀꯩꯅꯣ ꯅꯪ ꯐꯃꯨꯡꯗ ꯂꯩꯔꯤꯗꯣ ꯍꯦꯁ ꯑꯩꯅ ꯌꯥꯝ ꯄꯥꯝꯕ ꯂꯩꯗꯣ ꯃꯥꯜꯂꯤꯗ ꯑꯩꯅ ꯍꯣꯔꯦꯟ ꯏꯃꯥꯗ ꯐꯖꯅ ꯄꯤꯒꯦ ꯇꯧꯕꯅꯤ ꯏꯃꯥꯅ ꯎꯊꯣꯛꯈꯤꯕꯅ ꯍꯥꯟꯈ꯭ꯔꯦ ꯑꯗꯣ ꯅꯪ ꯑꯩꯅ ꯃꯄꯥꯟ ꯊꯣꯛꯈꯤꯅꯣ ꯍꯥꯏꯁꯤꯅꯤ ꯀꯥꯎꯔꯕ꯭ꯔꯥ ꯅꯈꯣꯏꯒꯤ ꯅꯟꯗꯣꯝꯆꯥꯗ ꯇꯥꯈꯤꯕ ꯗꯣꯁꯥꯗꯣ ꯀꯥꯎꯗꯦ ꯑꯩ ꯀꯩꯝꯇ ꯀꯥꯎꯗꯦ ꯏꯗꯣꯝꯆꯥꯗꯣ ꯎꯆꯤꯅ ꯀꯣꯏꯇꯥꯟ ꯇꯥꯟꯅꯔꯒ ꯐꯥꯔꯒ ꯆꯥꯊꯣꯛꯈꯤꯕꯗꯣ ꯑꯩ ꯀꯩꯝꯇ ꯀꯥꯎꯗꯦ ꯑꯗꯨꯅꯦ ꯑꯗꯨꯏ ꯋꯥꯗꯣ ꯅꯪꯁꯨ ꯀꯥꯎꯒꯅꯣꯕ ꯍꯣꯏ ꯏꯃꯥ ꯀꯥꯎꯔꯣꯏꯕ ꯀꯩꯅꯣ ꯍꯧꯖꯤꯛꯀꯤꯗꯨꯕꯣ ꯃꯤꯔ ꯂꯥꯏꯔ ꯂꯩ ꯃꯔꯨꯝꯗ ꯂꯣꯠꯂ ꯂꯩꯔꯤꯗꯨꯕꯣ ꯃꯁꯛꯁꯨ ꯐꯖꯅ ꯎꯕ ꯐꯪꯗꯦ ꯂꯩꯗꯨꯅ ꯈꯨꯝꯖꯤꯟꯗꯅ ꯀꯔꯝꯕ ꯃꯈꯜꯒꯤ ꯖꯤꯕ ꯑꯣꯏꯔꯖꯥꯠꯅꯣ ꯑꯩꯅ ꯃꯅꯥꯛꯇ ꯆꯪꯁꯤꯟꯕꯗꯨꯗ ꯀꯤꯗꯅꯁꯨ ꯂꯩ ꯃꯔꯨꯝꯗꯒ ꯂꯣꯠꯂꯤ ꯑꯩꯈꯣꯏꯅ ꯅꯍꯥꯟꯋꯥꯏ ꯑꯉꯥꯡ ꯑꯣꯏꯔꯤꯉꯩꯗꯗꯤ ꯑꯗꯨꯃꯥꯏꯅ ꯇꯧꯕ ꯃꯤ ꯃꯆꯥꯁꯦ ꯎꯃꯪꯗꯗꯤ ꯂꯩꯌꯦꯅ ꯇꯥꯏ ꯑꯗꯨꯒꯨꯝꯕ ꯃꯤ ꯃꯆꯥ ꯑꯣꯏꯕ ꯖꯥꯠꯂꯥ ꯃꯣꯏꯗꯤ ꯑꯩꯈꯣꯏ ꯃꯥꯒꯤ ꯌꯨꯝꯁꯤꯗ ꯀꯃꯥꯏꯅ ꯂꯩꯔꯤꯖꯥꯠꯅꯣ ꯃꯣꯏ ꯂꯩꯕꯒꯤ ꯅꯠꯇ꯭ꯔꯒ ꯃꯣꯏ ꯎꯏ ꯍꯥꯏꯕꯒꯤ ꯄꯥꯎꯁꯨ ꯇꯥꯗꯦ ꯅꯠꯇ꯭ꯔꯒ ꯄꯨꯝꯅꯃꯛꯇꯣ ꯑꯩꯒꯤ ꯃꯤꯠꯇ ꯈꯛꯇꯪ ꯎꯕ ꯖꯥꯠꯂꯥ ꯒ꯭ꯌꯥꯟ ꯇꯥꯗꯦꯗ ꯇꯧꯔꯤꯁꯦ ꯊꯣꯏꯕꯤ ꯑꯩꯈꯣꯏ ꯏꯃꯨꯡꯁꯦ ꯆꯥꯅꯕ ꯀꯔꯤꯃꯠꯇ ꯂꯩꯁꯜꯂꯛꯇ꯭ꯔꯦ ꯃꯤꯑꯣꯏꯕꯁꯤꯡꯗꯒꯤ ꯅꯪꯅ ꯈꯔ ꯂꯧꯔꯨꯆꯣ ꯍꯣꯏ ꯏꯃꯥ ꯂꯧꯔꯨꯒꯦ ꯑꯗꯨ ꯀꯔꯤ ꯂꯧꯔꯛꯀꯗꯣꯏꯅꯣꯗꯣ ꯐꯖꯅ ꯍꯥꯏꯔꯛꯑꯣ ꯑꯩꯅ ꯍꯣꯔꯦꯟ ꯄꯣꯔꯛꯄꯗ ꯆꯤꯊꯔꯝꯃꯒ ꯌꯥꯝ ꯅꯨꯡꯉꯥꯏꯇꯦꯕ ꯑꯗꯨꯗꯤ ꯅꯪ ꯁꯨꯃꯥꯏꯅ ꯇꯧꯔꯣ ꯊꯨꯝꯅꯦ ꯆꯤꯅꯤꯅꯦ ꯑꯗꯨꯒ ꯑꯆꯥ ꯑꯊꯛ ꯈꯔꯒ ꯂꯧꯔꯛꯑꯣ ꯍꯣꯏ ꯏꯃꯥ ꯌꯥꯅꯤ ꯑꯩ ꯑꯃꯠꯇ ꯆꯤꯊꯗꯅ ꯂꯣꯏ ꯄꯣꯔꯛꯀꯦ ꯐꯔꯦ ꯑꯗꯨꯗꯤ
Kaino asi nupasina sida amuk tummaga leiramisina. Berani he. Ay amuk ugidana ko. Turisan my mom. Kagembam. Rosia Naurem. Belezia Yungkam. Kanan Bala Sadokpam. Robinson. Pukambam Lanjangba. Yumnam Laiksembi. Loitongbam Paijao. Idijao. Nanau Kong. Toijam Zagat. O Ibomza. Sadokpam Inauton. Rajesh Ngasepam. Rakesh Salam. Es Manau Judoka. Chamayam. Aikoigi cartoon gi wari ase leptana puthokpa ngamnabagidamata aikoigi GPay-da lupa manga da orasu khara kapirao isa mayambu hanna thakatsari mathangi wari da mu unarasi.